ꯌꯥꯔꯦ, ꯌꯥꯔꯦ, ꯌꯥꯝꯃꯜꯂꯦꯅꯦ꯫ ꯂꯥꯟ ꯃꯇꯝꯅꯤꯅ ꯃꯌꯥꯝ ꯑꯃꯅ ꯄꯨꯂꯞ ꯄꯤꯕꯁꯦ ꯋꯥꯕꯅꯦ, ꯌꯥꯗꯕꯅꯦ, ꯑꯗꯨꯅꯅꯦ꯫ ꯃꯅꯤꯄꯨꯔ ꯏꯃꯥꯅ ꯌꯥꯏꯐꯔꯦ꯫ ꯑꯩ ꯅꯦꯠꯁꯦ ꯈꯥꯎ ꯂꯥꯛꯆ ꯅꯪ ꯑꯗꯨꯝ ꯆꯠꯂꯣ꯫ ꯅꯪ ꯑꯣꯐ ꯇꯧꯈ꯭ꯔꯕꯣ? ꯑꯉꯝꯕ ꯃꯇꯦꯡ ꯈꯔ ꯄꯥꯡꯉꯛꯈꯤ꯫ ꯈꯨꯟ ꯉꯥꯛꯄꯁꯤꯡꯒꯤ ꯃꯇꯦꯡ ꯄꯥꯡꯅꯕ ꯑꯩꯈꯣꯏ ꯁꯤꯒꯤ ꯀꯩꯅꯣꯒꯤ ꯐꯤꯁꯔꯤ ꯗꯤꯄꯥꯔꯠꯃꯦꯟꯒꯤ ꯁꯥꯏꯠ ꯁꯤꯗ ꯂꯩꯔꯦꯀꯣ, ꯒꯦꯠꯇꯣ꯫ ꯁꯤꯒꯤ ꯊꯥꯡꯃꯩꯕꯟꯒꯤ ꯂꯥꯏꯔꯤꯛ ꯍꯟꯖꯕꯒꯤ ꯁ꯭ꯋꯥꯏ ꯏꯃꯥꯁꯤꯡ, ꯗꯨꯀꯥꯟ ꯐꯝꯕꯁꯤꯡꯅ ꯑꯉꯝꯕ ꯃꯇꯦꯡ ꯄꯥꯡꯖꯒꯦꯅ ꯍꯥꯏꯔꯛꯄ, ꯑꯗꯒꯤ ꯈꯨꯟ ꯉꯥꯛꯄꯁꯤꯡꯒꯤ ꯃꯇꯦꯡ ꯄꯥꯡꯅꯕꯒꯤꯗꯃꯛꯇ ꯑꯩꯈꯣꯏ ꯁꯤꯗ ꯄꯣꯠ ꯆꯩ ꯂꯧꯕ ꯂꯥꯛꯄꯅꯦ꯫ ꯑꯉꯝꯕ ꯃꯇꯦꯡ ꯄꯥꯡꯕ꯫ ꯒ꯭ꯔꯣꯁꯔꯤ ꯑꯥꯏꯇꯦꯝ ꯗꯣꯅꯦꯁꯟ ꯆꯠꯄ ꯏꯃꯥꯁꯤꯡꯅ ꯃꯇꯦꯡ ꯄꯥꯡꯕꯤꯒꯦ ꯍꯥꯏꯕꯤꯔꯛꯄ, ꯈꯨꯜ ꯉꯥꯛꯄꯁꯤꯡꯒꯤ ꯑꯉꯝꯕ ꯀꯩꯅꯣ ꯑꯣꯏꯅꯕ, ꯈꯔꯗ ꯑꯣꯏꯔꯁꯨ ꯃꯇꯦꯡ ꯃꯇꯦꯡ ꯑꯣꯏꯅꯕ꯫ ꯀ꯭ꯔꯣꯁꯤꯡ ꯂꯥꯏꯟ ꯅꯪꯒꯤꯗꯣ, ꯅꯪ ꯄꯣꯠ ꯆꯩꯗꯣ ꯐꯖꯅ ꯌꯦꯡꯉꯛꯑꯣ, ꯑꯩ ꯅꯝꯃꯒꯦ, ꯅꯪ ꯑꯗꯨꯝ ꯆꯠꯈ꯭ꯔꯣ꯫ ꯆꯨꯔꯥꯄꯟꯁꯤꯡꯒꯤ ꯗꯣꯅꯦꯁꯟ ꯆꯠꯆꯕꯅꯦ꯫ ꯊꯥꯡꯃꯩꯕꯟ ꯂꯥꯏꯔꯤꯛ ꯍꯟꯖꯕ ꯂꯩꯀꯥꯏ, ꯁꯣꯝ ꯅꯥꯀꯟꯗꯅ ꯂꯝꯐꯦꯜ, ꯀꯩꯅꯣꯗꯣ, ꯐꯤꯁꯔꯤ ꯂꯩꯕꯗꯣ꯫ ꯀꯦꯃꯦꯔꯥ ꯃꯃꯤ ꯁꯦꯡꯗ꯭ꯔꯦ꯫ ꯒ꯭ꯔꯣꯁꯔꯤ ꯑꯥꯏꯇꯦꯝ ꯗꯣꯅꯦꯁꯟ ꯆꯠꯆꯕ, ꯁꯥꯝꯒꯤ ꯑꯩꯈꯣꯏ ꯈꯨꯜ ꯉꯥꯛꯄꯁꯤꯡꯗ ꯃꯇꯦꯡ ꯄꯥꯡꯅꯕ꯫ ꯇꯥꯃꯣꯁꯨ ꯃꯣꯔꯦꯗꯩꯔꯣ? ꯃꯣꯔꯦꯗꯩꯅꯦ꯫ ꯑꯣ꯫ ꯃꯤꯀꯣ ꯑꯃ ꯄꯤꯔꯦ꯫ ꯄꯥꯕꯨꯡꯒꯤ ꯃꯤꯡꯗꯣ ꯍꯥꯏꯕꯤꯔꯛꯑꯣ꯫ ꯏꯔꯣꯝꯅꯤ꯫ ꯑꯩꯈꯣꯏ ꯄꯥꯕꯨꯡ ꯏꯔꯣꯝꯅꯤꯅ꯫ ꯃꯣꯔꯦꯗꯩꯀꯣ? ꯃꯣꯔꯦꯗꯒꯤ ꯑꯩꯈꯣꯏ ꯃꯤꯀꯣ꯫ ꯁꯤꯗ ꯂꯩꯕꯗꯤ ꯀꯌꯥꯝ ꯀꯨꯏꯔꯒꯦ? ꯁꯤꯗ ꯂꯩꯕ ꯊꯥ ꯑꯃ ꯐꯥꯔꯦ꯫ ꯍꯥꯟꯅ ꯀꯥꯏꯗ ꯂꯩꯕ? Relief camp? Government dance college. Government dance ꯀꯣꯂꯦꯖꯇ꯫ ꯌꯥꯝ ꯅꯨꯡꯉꯥꯏꯔꯦꯀꯣ, ꯄꯥꯕꯨꯡꯅ ꯍꯥꯏꯔꯛꯄꯁꯦ꯫ ꯑꯩꯈꯣꯏ ꯃꯁꯦꯟ ꯑꯉꯝ ꯑꯉꯝꯕ ꯃꯇꯦꯡ ꯄꯥꯡꯅꯔꯒ ꯂꯥꯟ ꯉꯝꯅꯕ ꯍꯣꯠꯅꯔꯁꯤ꯫ ꯑꯩ ꯊꯥꯕꯤꯔꯛꯀꯦ, ꯆꯠꯂꯣ꯫ ꯈꯨꯜ ꯉꯥꯛꯄꯁꯤꯡꯒꯤ ꯃꯇꯦꯡ ꯑꯣꯏꯅꯕ ꯑꯩꯈꯣꯏ ꯗꯣꯅꯦꯁꯟ ꯆꯠꯆꯕꯅꯦ꯫ ꯁꯤꯒꯤ ꯊꯥꯡꯃꯩꯕꯟ ꯂꯥꯏꯔꯤꯛ ꯍꯟꯖꯕ ꯂꯩꯀꯥꯏꯗ ꯃꯊꯪ ꯃꯊꯪ ꯁꯤꯗꯒꯤ ꯍꯧꯖꯔꯛꯄꯅꯦ꯫ ꯏꯃꯥꯁꯤꯡꯅ ꯃꯌꯥꯝꯅꯁꯨ ꯑꯉꯝꯕ ꯃꯇꯦꯡ ꯍꯥꯞꯄꯤꯔꯛꯀꯦꯅ꯫ ꯌꯥꯏ, ꯌꯥꯏ, ꯌꯦꯔꯨꯝ ꯅꯠꯇ꯭ꯔꯁꯨ ꯑꯉꯝ ꯑꯉꯝꯕ꯫ ꯊꯑꯣꯏꯅ ꯍꯥꯏꯕꯗꯤ ꯅꯠꯇꯦꯕꯀꯣ꯫ ꯑꯗꯨꯃꯥꯏꯅ ꯉꯝꯅꯕ ꯃꯇꯦꯡ ꯄꯥꯡꯕꯤꯌꯨ꯫ ꯅꯦꯅꯦꯒꯤ ꯃꯤꯡꯁꯨ ꯍꯥꯏꯕꯤꯔꯛꯑꯣꯅꯦ꯫ ꯗꯥ ꯁꯥꯟꯇꯤꯕꯨ ꯑꯣꯏꯅ ꯍꯥꯞꯁꯦ꯫ ꯂꯥꯏꯁ꯭ꯔꯝ ꯁꯥꯟꯇꯤꯀꯨꯃꯥꯔ꯫ ꯌꯥꯝ ꯅꯨꯡꯉꯥꯏꯔꯦꯀꯣ, ꯑꯩꯈꯣꯏ ꯃꯩꯇꯩ ꯃꯆꯥ ꯃꯁꯦꯟ ꯑꯉꯝ ꯑꯉꯝꯕ ꯄꯣꯠ ꯆꯩ ꯄꯤꯅꯔꯒ ꯂꯥꯟ ꯉꯝꯃꯁꯤꯀꯣ꯫ ꯑꯗꯨꯒ ꯃꯣꯔꯣꯛꯀꯁꯨ ꯃꯇꯦꯡ ꯄꯥꯡꯕꯤꯔꯛꯑꯦ꯫ ꯌꯥꯝ ꯊꯥꯒꯠꯆꯔꯤ ꯁꯥꯝꯒꯤ ꯃꯥꯏꯀꯩꯗꯒꯤ꯫ ꯅꯦꯅꯦ, ꯑꯗꯣ ꯄ꯭ꯂꯥꯁꯇꯤꯛ ꯕꯣꯔꯥ ꯈꯔ ꯑꯍꯥꯡꯕ ꯂꯩꯕ꯭ꯔꯥ? ꯑꯝꯇꯪꯒ ꯄꯤꯕꯤꯌꯣ, ꯆꯟꯗꯧ ꯃꯥꯟꯗ꯭ꯔꯦ꯫ ꯑꯁꯤꯗ ꯌꯦꯡꯉꯣꯅꯦ, ꯑꯅꯤꯇ꯫ ꯏꯅꯦꯅ ꯌꯦꯔꯨꯝ ꯄꯤꯔꯛꯀꯦ ꯍꯥꯏꯁꯦ, ꯌꯦꯔꯨꯝꯁꯤꯅ ꯁ꯭ꯋꯥꯏꯗ ꯉꯥꯛꯇꯪ ꯊꯝꯂꯝꯁꯦ꯫ ꯄꯣꯠ ꯆꯩ ꯑꯇꯩ ꯂꯧ ꯂꯣꯏꯔꯒ ꯑꯃꯨꯛ ꯂꯥꯛꯄ꯫ ꯌꯥꯏꯀꯣ, ꯏꯅꯦ? ꯆꯥꯎꯃꯟꯗ꯭ꯔꯥ? ꯌꯥꯏ, ꯁꯤ ꯆꯞ ꯆꯥꯔꯤꯅꯦ꯫ ꯅꯦꯅꯦ, ꯁꯤ ꯁ꯭ꯋꯥꯏꯗ ꯉꯥꯛꯇꯪ ꯊꯝꯉꯝꯈꯤꯔꯣ? ꯑꯃꯨꯛ ꯉꯁꯥꯏ ꯆꯠꯂꯨꯈꯤꯒꯦ꯫ ꯑꯩꯈꯣꯏ ꯅꯦꯅꯦꯅ ꯍꯋꯥꯏ, ꯀꯀꯥꯒꯅ ꯍꯋꯥꯏꯒ ꯃꯣꯔꯣꯛꯀ ꯄꯤꯕꯤꯔꯦ, ꯑꯗꯨꯒ ꯌꯦꯔꯨꯝꯁꯨ ꯃꯇꯦꯡ ꯄꯥꯡꯕꯤꯔꯛꯀꯅꯤ꯫ ꯑꯩꯅ ꯍꯥꯏꯖꯔꯨꯕꯅꯦ꯫ ꯌꯦꯔꯨꯝꯁꯨ ꯃꯇꯦꯡ ꯄꯥꯡꯕꯤꯔꯛꯀꯅꯤ ꯍꯥꯏꯕꯤꯔꯦ꯫ ꯌꯥꯝ ꯊꯥꯒꯠꯆꯔꯤ ꯁꯤꯒꯤꯗꯃꯛꯇ꯫ ꯇꯥꯃꯣꯒ ꯏꯇꯩꯃꯒꯅ ꯌꯥꯝ ꯅꯨꯡꯉꯥꯏꯔꯦꯀꯣ꯫ ꯑꯗꯨꯅ ꯑꯩꯈꯣꯏ ꯂꯥꯟ ꯉꯝꯃꯁꯤꯀꯣ, ꯑꯩꯈꯣꯏ ꯃꯁꯦꯟ꯫ ꯂꯥꯟ ꯉꯝꯃꯁꯤꯀꯣ꯫ ꯂꯥꯟꯁꯦ ꯀꯨꯏꯁꯜꯂꯛꯄꯅꯤꯅ ꯑꯩꯈꯣꯏ ꯃꯁꯦꯟ ꯑꯉꯝ ꯑꯉꯝꯕ ꯃꯇꯦꯡ ꯄꯥꯡꯅꯔꯒ꯫ ꯃꯥꯅꯤ, ꯃꯥꯅꯤ, ꯃꯥꯅꯤ꯫ ꯌꯥꯝ ꯊꯨꯕꯗ꯫ ꯌꯥꯝ ꯍꯥꯞꯅꯤꯡꯕꯅꯦ, ꯈꯔ ꯀꯩꯅꯣ꯫ ꯌꯥꯏ, ꯌꯥꯏ, ꯍꯧꯖꯤꯛ ꯂꯥꯟ ꯃꯇꯝꯗ ꯂꯣꯏ ꯋꯥꯅꯕꯅꯤꯅꯅꯦ꯫ ꯃꯥꯅꯤ, ꯃꯥꯅꯤ꯫ ꯃꯤ ꯑꯃꯅ ꯄꯨꯂꯞ ꯄꯨꯊꯣꯛꯄ ꯉꯝꯗꯕꯅꯤꯅ ꯑꯩꯈꯣꯏ ꯈꯤꯇꯪ ꯈꯤꯇꯪ ꯄꯥꯡꯉꯛꯄꯁꯤꯅ ꯑꯆꯧꯕ ꯑꯃ ꯁꯥꯒꯠꯇꯣꯏꯅꯦꯕ꯫ ꯃꯥꯅꯤ, ꯃꯥꯅꯤ, ꯃꯥꯅꯤ꯫ ꯌꯥꯝ ꯅꯨꯡꯉꯥꯏꯔꯦꯀꯣ꯫ ꯑꯁꯣꯝꯗ ꯑꯃꯨꯛ ꯆꯠꯂꯨꯈꯤꯒꯦ꯫ ꯀꯥꯔꯗ ꯄꯤꯕꯤꯌꯨꯀꯣ꯫ ꯅꯦꯅꯦ ꯃꯤꯡꯗꯣ ꯑꯝꯇ꯫ ꯁꯨꯒꯅꯨꯅꯤꯀꯣ꯫ ꯅꯦꯅꯦ ꯁꯨꯒꯅꯨꯗꯩꯔꯣ? ꯁꯨꯒꯅꯨ ꯀꯥꯏ ꯃꯐꯝꯗ ꯂꯩꯁꯦ? ꯑꯩꯈꯣꯏꯁꯨ ꯁꯨꯒꯅꯨ ꯆꯠꯇꯣꯏꯅꯦꯁꯦ꯫ ꯁꯨꯒꯅꯨ ꯃꯈꯥ ꯂꯩꯀꯥꯏꯗꯩꯅꯦꯕ꯫ ꯃꯈꯥ ꯂꯩꯀꯥꯏꯗ? ꯑꯩꯈꯣꯏ ꯅꯦꯅꯦꯁꯦ ꯁꯨꯒꯅꯨ ꯃꯈꯥ ꯂꯩꯀꯥꯏꯗ꯫ ꯏꯅꯦꯁꯤꯁꯨ ꯍꯧꯖꯤꯛ ꯁꯨꯒꯅꯨꯗꯒꯤ ꯁꯤꯗ ꯍꯧꯖꯤꯛ ꯁꯤꯗ ꯗꯨꯀꯥꯟ ꯐꯝꯃ ꯂꯩꯕꯅꯦ꯫ ꯏꯅꯦꯁꯨ ꯁꯨꯒꯅꯨꯗꯒꯤꯅꯦ꯫ ꯑꯩꯈꯣꯏꯅ ꯌꯥꯝꯗꯤ ꯍꯥꯞꯅꯤꯡꯕꯅꯦ ꯑꯗꯣ꯫ ꯏꯅꯦ ꯍꯣꯏꯅ ꯍꯥꯞꯄꯤꯔꯛꯄ ꯄꯣꯠ ꯆꯩꯁꯦ ꯑꯩꯈꯣꯏꯅ ꯄꯨ ꯆꯠꯇꯣꯏꯁꯨ ꯏꯅꯦꯒꯤ ꯂꯩꯀꯥꯏꯃꯛꯇꯗꯅꯦ, ꯁꯨꯒꯅꯨꯗ꯫ ꯁꯨꯒꯅꯨꯗ ꯃꯐꯝ ꯑꯍꯨꯝ ꯂꯩꯔꯝꯃꯦꯕ ꯆꯥꯛꯈꯨꯝ ꯂꯩꯕꯗꯣ꯫ ꯃꯤꯗꯣ ꯃꯌꯥꯝ ꯌꯥꯝꯕ, ꯑꯗꯩ ꯂꯥꯟꯁꯦ ꯀꯨꯏꯁꯜꯂꯛꯄꯅꯤꯅ ꯆꯥꯅ ꯊꯛꯅꯕ ꯏꯁꯤꯡ ꯋꯥꯠꯂꯛꯄꯅꯤꯅ ꯃꯤ ꯑꯝꯇꯅ ꯄꯨꯊꯣꯛꯄꯗꯤ ꯉꯝꯗꯕꯅꯤꯅ ꯑꯩꯈꯣꯏ ꯃꯆꯥ ꯃꯆꯥ ꯈꯣꯝꯖꯤꯜꯂꯒ ꯑꯆꯧꯕ ꯑꯃ ꯑꯣꯏꯔꯛꯀꯗꯣꯏꯅꯦꯕ꯫ ꯅꯨꯡꯉꯥꯏꯔꯦꯀꯣ, ꯅꯦꯅꯦ ꯍꯣꯏ ꯂꯩꯀꯥꯏꯃꯛꯇꯗ ꯑꯩꯈꯣꯏ ꯁꯣꯏꯗꯅ ꯌꯧꯍꯟꯖꯔꯒꯅꯤ꯫ ꯂꯥꯟ ꯉꯝꯗꯕ ꯌꯥꯗꯕꯅꯤꯀꯣ꯫ ꯂꯥꯟ ꯉꯝꯃꯗꯕꯅꯤꯀꯣ ꯑꯩꯈꯣꯏꯅ꯫ ꯑꯣꯏꯒꯦ, ꯑꯣꯏꯒꯦ, ꯊꯧꯕꯥꯜ ꯇꯨꯗꯦ ꯃꯥꯏ ꯄꯥꯛꯄ ꯑꯣꯏꯒꯦ꯫ ꯈꯤꯇꯪ ꯌꯥꯔꯒꯗꯤ ꯊꯕꯛ ꯀꯣꯝꯃꯒꯗꯤ ꯈꯤꯇꯪ ꯌꯥꯎꯁꯟꯕꯤꯔꯛꯄ ꯌꯥꯏ꯫ ꯉꯥꯏꯖꯔꯝꯒꯦ꯫ ꯈꯨꯜ ꯉꯥꯛꯄꯁꯤꯒꯤ ꯃꯇꯦꯡ ꯑꯣꯏꯅꯕ ꯏꯅꯦ ꯍꯣꯏꯅ ꯑꯉꯝ ꯃꯇꯦꯡ ꯍꯥꯞꯄꯤꯔꯛꯀꯅꯤ꯫ ꯅꯦꯅꯦ ꯖꯃꯨꯅꯥꯅ ꯑꯩꯈꯣꯏ ꯀꯣꯕꯤ, ꯅꯦꯅꯦ ꯖꯃꯨꯅꯥꯅ ꯍꯧꯖꯤꯛ ꯑꯩꯈꯣꯏ ꯈꯨꯜ ꯉꯥꯛꯄꯁꯤꯡꯒꯤꯗꯃꯛꯇ ꯑꯉꯝ ꯑꯉꯝꯕ ꯃꯇꯦꯡ ꯍꯥꯞꯄꯤꯔꯛꯑꯦ꯫ ꯀꯥꯔꯗꯇꯣ ꯄꯤꯕꯤꯌꯣ, ꯀꯥꯔꯗ ꯑꯃ꯫ ꯏꯅꯦ, ꯏꯃꯥ ꯖꯃꯨꯅꯥꯅ ꯑꯩꯈꯣꯏꯒꯤ ꯁꯥꯝꯕꯨ ꯅꯨꯡꯁꯤꯕꯤꯗꯨꯅ ꯈꯨꯜ ꯉꯥꯛꯄꯁꯤꯡꯒꯤ ꯃꯇꯦꯡ ꯈꯔꯗ ꯑꯣꯏꯔꯁꯨ ꯑꯣꯏꯅꯕ ꯃꯅꯥ ꯃꯁꯤꯡ ꯍꯦꯟꯖꯥꯡ ꯅꯥꯄꯤ ꯍꯥꯞꯄꯤꯔꯛꯑꯦ꯫ ꯑꯗꯣ ꯅꯦꯅꯦꯅꯁꯨ ꯂꯐꯣꯏ ꯑꯃꯒꯁꯨ꯫ ꯂꯐꯣꯏꯁꯨ ꯍꯥꯞꯄꯤꯔꯛꯑꯦ꯫ ꯊꯥꯡꯃꯩꯕꯟ ꯂꯥꯏꯔꯤꯛ ꯍꯟꯖꯕ ꯂꯩꯀꯥꯏ ꯑꯩꯈꯣꯏ ꯍꯧꯖꯤꯛ ꯂꯩꯔꯤꯁꯦ꯫ ꯑꯝꯕꯥ ꯏꯟꯇꯔꯄ꯭ꯔꯥꯏꯖꯦꯁ ꯏꯅꯦꯒꯤ ꯗꯨꯀꯥꯟꯁꯤꯗꯒꯤ ꯑꯉꯝꯕ ꯃꯇꯦꯡ ꯍꯥꯞꯄꯤꯔꯛꯄ ꯑꯩꯈꯣꯏ ꯈꯨꯜ ꯉꯥꯛꯄꯁꯤꯡꯒꯤꯗꯃꯛꯇ꯫ ꯑꯝꯕ ꯏꯟꯇꯔꯄ꯭ꯔꯥꯏꯖꯦꯁ꯫ ꯑꯝꯕ ꯏꯟꯇꯔꯄ꯭ꯔꯥꯏꯖꯦꯁ, ꯏꯇꯩꯃꯅ꯫ ꯑꯩꯈꯣꯏ ꯑꯆꯥꯄꯣꯠ ꯆꯥꯅꯕ ꯃꯇꯦꯡ ꯑꯩꯈꯣꯏ ꯈꯨꯜ ꯉꯥꯛꯄꯁꯤꯡꯒꯤ꯫ ꯃꯥꯅꯦ, ꯃꯥꯅꯦ꯫ ꯏꯇꯩꯃꯅ ꯄꯥꯡꯕꯤꯔꯤꯁꯦ ꯌꯥꯝ ꯌꯥꯝꯃꯕꯅꯦ꯫ ꯁꯤ ꯃꯃꯜ ꯌꯥꯝ ꯌꯥꯝꯃꯕꯅꯦ꯫ ꯍꯧꯖꯤꯛ ꯂꯥꯟ ꯃꯇꯝꯅꯤꯅ ꯑꯩꯈꯣꯏ ꯃꯆꯥ ꯃꯆꯥꯅ ꯑꯆꯧꯕ ꯑꯃ ꯁꯥꯒꯠꯇꯣꯏꯅꯦꯕ ꯑꯩꯈꯣꯏ ꯃꯌꯥꯝ ꯄꯨꯟꯁꯤꯜꯂꯒ꯫ ꯌꯥꯏ, ꯌꯥꯏ, ꯌꯥꯏ꯫ ꯑꯉꯥꯡ ꯄꯤꯛꯄꯒ ꯈꯣꯠꯄꯒꯀꯣ꯫ ꯆꯣꯡꯊꯣꯛꯑꯒ ꯌꯥꯎꯕ ꯉꯝꯗꯕ꯫ ꯁꯅꯥꯇꯣꯝꯕ ꯊꯧꯅꯥꯎꯖꯝ, ꯁꯤꯁꯦ ꯀꯩꯅꯣꯅꯦ, ꯂꯝꯐꯦꯜꯒ ꯊꯥꯡꯃꯩꯕꯟꯒ ꯇꯥꯏꯅꯐꯝ, ꯊꯥꯡꯃꯩꯕꯟ ꯂꯥꯏꯔꯤꯛ ꯍꯟꯖꯕ ꯂꯩꯀꯥꯏ, ꯐꯤꯁꯔꯤ ꯒꯦꯠ ꯃꯃꯥꯡꯗ BDF outpost ꯂꯩꯕꯗꯣ꯫ ꯑꯩꯈꯣꯏ ꯏꯅꯦꯅ, ꯃꯥꯅꯦ, ꯁꯅꯥ ꯀꯩꯊꯦꯜꯒꯤ ꯃꯅꯥꯛ ꯃꯥꯅꯦ꯫ ꯑꯩꯈꯣꯏ ꯏꯅꯦꯅ ꯑꯉꯝꯕ ꯑꯩꯈꯣꯏ ꯈꯨꯜ ꯉꯥꯛꯄꯁꯤꯡꯒꯤ ꯐꯤꯀꯥꯎꯗ, ꯑꯩꯈꯣꯏ ꯂꯥꯟꯐꯝꯗ ꯐꯤꯀꯥꯎꯗ ꯍꯥꯞꯄ ꯄꯨ ꯌꯥꯕ ꯑꯆꯥꯄꯣꯠ ꯃꯌꯥꯝ ꯑꯃ ꯍꯥꯞꯄꯤꯔꯦꯀꯣ꯫ ꯍꯧꯖꯤꯛꯁꯦ ꯂꯥꯟ, ꯄꯣꯠ ꯁꯣꯛꯐꯝꯁꯦ ꯂꯥꯟ ꯑꯅꯤꯃꯨꯛ ꯂꯣꯏꯁꯜꯂꯨꯔꯦ꯫ ꯑꯗꯨꯅ ꯑꯗꯨꯅꯅꯦ ꯄꯣꯠꯁꯨ ꯑꯝꯇ ꯍꯥꯞꯄ ꯉꯝꯗꯦ꯫ ꯁ꯭ꯇꯦꯁꯅꯔꯤ ꯑꯥꯏꯇꯦꯝꯗꯣ ꯂꯣꯏ ꯌꯣꯜꯂꯦꯀꯣ? ꯂꯣꯏꯗꯤ ꯁꯨꯕꯅꯦ, ꯑꯗꯣ ꯍꯧꯖꯤꯛꯁꯦ ꯄꯣꯠꯁꯦ ꯍꯥꯞꯇ꯭ꯔꯤꯕ꯫ ꯑꯩꯈꯣꯏ ꯊꯥꯡꯃꯩꯕꯟꯒ ꯂꯝꯐꯦꯜꯒ ꯂꯩꯕꯤꯕꯁꯤꯡꯅ ꯑꯩꯈꯣꯏꯒꯤ ꯏꯅꯦꯅ ꯁꯤꯒꯤ ꯂꯝꯕ ꯏꯟꯇꯔꯄ꯭ꯔꯥꯏꯖꯦꯁ, ꯑꯝꯕ ꯏꯟꯇꯔꯄ꯭ꯔꯥꯏꯖꯦꯁꯇ ꯁꯤꯗꯒꯤ ꯄꯣꯠ ꯂꯩꯕꯤꯌꯨ, ꯁꯤꯗ ꯄ꯭ꯔꯥꯏꯌꯣꯔꯤꯇꯤ ꯍꯥꯟꯅ ꯄꯤꯕꯤꯌꯨ꯫ ꯏꯅꯦꯅ ꯈꯨꯜ ꯉꯥꯛꯄꯁꯤꯡꯒꯤ ꯃꯇꯦꯡ ꯄꯥꯡꯕꯤꯔꯤꯅꯤꯅ ꯈꯤꯇꯪ ꯃꯇꯦꯡ ꯄꯥꯡꯕꯤꯔꯣ꯫ ꯄꯣꯀꯦꯠꯇ꯫ ꯌꯥꯏ, ꯁꯤ ꯌꯥꯝ ꯌꯥꯝꯃꯜꯂꯕꯅꯦ ꯃꯇꯦꯡ ꯄꯥꯡꯉꯛꯏꯁꯦ꯫ ꯑꯩꯈꯣꯏ ꯃꯌꯥꯝ ꯃꯆꯥ ꯃꯆꯥꯅ ꯑꯆꯧꯕ ꯑꯃ ꯁꯥꯒꯠꯇꯣꯏꯅꯤꯀꯣ꯫ ꯌꯥꯝ ꯅꯨꯡꯉꯥꯏꯖꯔꯦ꯫ ꯃꯊꯪꯗ ꯑꯃꯨꯛ ꯑꯗꯨꯝ ꯂꯥꯛꯆꯒꯦ꯫ ꯑꯩꯈꯣꯏꯅ ꯆꯠꯆꯔꯤꯁꯦ ꯈꯨꯜ ꯉꯥꯛꯄꯁꯤꯡꯒꯤ ꯈꯔꯗ ꯑꯣꯏꯁꯨ ꯃꯇꯦꯡ ꯑꯣꯏꯅꯕꯅ ꯒ꯭ꯔꯣꯁꯔꯤ ꯑꯥꯏꯇꯦꯝ ꯗꯣꯅꯦꯁꯟ ꯆꯠꯆꯕꯅꯤ꯫ ꯆꯠꯆꯔꯤꯕ ꯒ꯭ꯔꯨꯞꯁꯤꯅ ꯁꯥꯡꯉꯤ꯫ ꯏꯅꯦ, ꯃꯤꯡ ꯑꯝꯇ ꯍꯥꯏꯕꯤꯌꯨꯕ꯫ ꯏꯅꯦ ꯁꯨꯅꯤꯇꯥꯅ ꯀꯣꯕꯤ, ꯊꯨꯝ ꯀꯩ ꯃꯌꯥꯝ ꯍꯥꯞꯄꯤꯔꯛꯑꯦ꯫ ꯑꯩꯈꯣꯏ ꯃꯌꯥꯝ ꯄꯨꯜꯂꯒ ꯈꯨꯜ ꯉꯥꯛꯄꯁꯤꯡꯒꯤ ꯑꯋꯥꯠꯄ ꯂꯩꯍꯟꯗꯅꯕ ꯍꯣꯠꯅꯁꯤ꯫ ꯍꯣꯏ, ꯌꯥꯝ ꯅꯨꯡꯉꯥꯏꯖꯔꯦ, ꯏꯃꯥ꯫ ꯈꯨꯟ ꯉꯥꯛꯄꯁꯤꯡꯗ, ꯁꯨꯒꯅꯨꯒꯤ ꯏꯆꯤꯜ ꯏꯅꯥꯎ ꯈꯨꯟ ꯉꯥꯛꯄ ꯑꯊꯧꯕꯁꯤꯡꯒꯤ ꯃꯐꯝꯗ ꯌꯧꯅꯕꯅ ꯑꯩꯈꯣꯏ ꯒ꯭ꯔꯣꯁꯔꯤꯒꯤ ꯗꯣꯅꯦꯁꯟ ꯆꯠꯆꯕꯅꯦ꯫ ꯑꯩꯈꯣꯏ ꯂꯥꯟꯁꯦ ꯁꯨꯝ ꯀꯟꯖꯜꯂꯛꯄ ꯃꯔꯝꯅ ꯑꯩꯈꯣꯏ ꯑꯦꯗꯃꯤꯟ ꯑꯣꯏꯖꯔꯒꯁꯨ ꯐꯦꯁꯕꯨꯛ ꯄꯥꯏꯔꯒ ꯂꯩꯕꯒꯤ ꯊꯧꯅꯥ ꯂꯩꯖꯗ꯭ꯔꯦ ꯑꯩꯈꯣꯏꯗ꯫ ꯑꯗꯨꯅ ꯃꯌꯥꯝꯅ ꯃꯇꯦꯡꯕꯨꯗꯤ ꯃꯌꯥꯝ ꯄꯥꯡꯕꯤꯔꯛꯑꯦ, ꯑꯗꯨꯕꯨ ꯇꯉꯥꯏ ꯐꯗꯅ ꯑꯩꯈꯣꯏ ꯑꯊꯨ ꯑꯀꯥꯏꯒꯤ꯫ ꯌꯥꯏꯌꯦ, ꯏꯃꯥ, ꯏꯕꯣꯛ ꯂꯩꯔꯝꯒꯦ꯫ ꯌꯨꯝꯗꯒꯤ ꯏꯃꯥꯁꯤꯅ ꯂꯝꯕꯤꯗ ꯎꯕꯗꯒꯤ ꯌꯨꯝꯗꯒꯤ ꯌꯦꯟꯗꯦꯝ ꯍꯦꯛꯎꯒꯦꯅ ꯏꯃꯥꯅ ꯇꯥꯛꯄꯤꯔꯝꯃꯦ꯫ ꯌꯥꯝ ꯅꯨꯡꯁꯤꯀꯣ ꯏꯃꯥꯁꯦ꯫ ꯑꯩꯈꯣꯏ ꯃꯩꯇꯩ ꯃꯆꯥꯁꯦ ꯀꯌꯥꯝ ꯅꯨꯡꯁꯤꯒꯦ ꯌꯦꯡꯁꯤꯀꯣ꯫ ꯂꯝꯕꯤ ꯆꯠꯄ ꯏꯃꯥꯁꯤꯅ ꯑꯩꯈꯣꯏ ꯃꯌꯥꯝꯅ ꯃꯇꯦꯡ ꯄꯥꯡꯕ ꯎꯕꯁꯤꯗ ꯌꯨꯝꯗꯒꯤ ꯌꯦꯟꯗꯦꯝ ꯍꯦꯛꯎꯒꯦ, ꯂꯩꯔꯝꯃꯣ ꯍꯥꯏꯕꯤꯔꯝꯃꯦ꯫ ꯑꯝꯕꯤꯀꯥ ꯂꯥꯏꯁ꯭ꯔꯝ, ꯆꯥꯏꯜ ꯑꯦꯟꯚꯥꯏꯔꯟꯃꯦꯟꯇꯦꯂꯤꯁ ꯍꯥꯏꯇꯥꯔꯦ꯫ ꯍꯣꯏ, ꯃꯥꯁꯦ ꯁꯤ ꯂꯩꯁꯤꯁꯦ ꯃꯥꯅ ꯀꯩꯅꯣ ꯇꯧ, ꯐꯥꯝ ꯇꯧꯖꯕꯅꯦꯕ꯫ ꯁꯤ ꯂꯩꯁꯦ ꯌꯣꯟꯕꯒꯤ ꯄꯩꯁꯥꯗꯨꯅꯦꯕꯀꯣ ꯑꯩꯅ ꯄꯥꯡꯗꯣꯏꯁꯦ꯫ ꯃꯥꯁꯦ ꯕꯣꯔꯗꯤꯡꯗ ꯂꯩꯔꯤꯕ꯫ ꯃꯥꯅ ꯐꯣꯟ ꯇꯧꯔ ꯐꯥꯝ ꯃꯃꯤꯡꯗꯣ ꯑꯝꯇ ꯍꯥꯏꯕꯤꯔꯛꯑꯣ꯫ ꯑꯩꯈꯣꯏ ꯁꯤꯁꯇꯔ ꯑꯃ ꯃꯃꯤꯡꯗꯤ, ꯐꯥꯝꯁꯦ ꯃꯃꯤꯡꯗꯤ ꯑꯗꯨꯝ ꯃꯤ ꯃꯃꯤꯡꯗꯣ꯫ ꯑꯣ, ꯑꯝꯕꯤꯀꯥ ꯂꯥꯏꯁ꯭ꯔꯝ꯫ ꯑꯝꯕꯤꯀꯥ ꯂꯥꯏꯁ꯭ꯔꯝꯅ ꯃꯇꯦꯡ, ꯃꯥꯒꯤ ꯂꯩꯒꯤ ꯁꯨꯃꯥꯏꯅ ꯐꯥꯝ ꯇꯧꯖꯕ, ꯂꯩꯒꯤ ꯐꯥꯝ ꯇꯧꯖꯕꯗꯒꯤ ꯐꯪꯉꯛꯄ ꯁꯦꯟꯐꯝꯗꯣ ꯈꯨꯜ ꯉꯥꯛꯄꯁꯤꯡꯒꯤ ꯃꯐꯝꯗ ꯌꯧꯍꯟꯕꯤꯌꯨ ꯍꯥꯏꯅ ꯃꯇꯦꯡ ꯄꯥꯡꯕꯤꯔꯛꯄꯅꯤ꯫ ꯃꯥꯒꯤ, ꯁꯤꯁꯇꯔꯒꯤ ꯑꯝꯕꯤꯀꯥ ꯂꯥꯏꯁ꯭ꯔꯝꯗꯣ ꯀꯩ ꯂꯝꯗ ꯑꯣꯏꯗꯣꯏꯅꯣ? ꯍꯨꯏꯗ꯭ꯔꯣꯝ, ꯏꯝꯐꯥꯜ ꯏꯁ꯫ ꯏꯝꯐꯥꯜ ꯏꯁꯀꯤ? ꯍꯨꯏꯗ꯭ꯔꯣꯝ꯫ ꯍꯨꯏꯗ꯭ꯔꯣꯝꯗ ꯀꯩ ꯂꯩꯀꯥꯏꯅꯣ? ꯀꯩ ꯂꯩꯀꯥꯏ? ꯁꯦꯛꯇꯥ, ꯍꯨꯏꯗ꯭ꯔꯣꯝ, ꯁꯦꯛꯇꯥꯔꯣꯝꯒꯤ ꯍꯨꯏꯗ꯭ꯔꯣꯝꯗꯒꯤ ꯂꯝꯂꯥꯏ, ꯏꯝꯐꯥꯜ ꯏꯁꯇꯒꯤꯅꯤ꯫ ꯃꯌꯥꯝꯅ ꯑꯩꯈꯣꯏꯒꯤ ꯂꯥꯏ ꯇꯤꯟꯒꯤ ꯀꯠꯄ ꯑꯣꯏꯔꯁꯨ, ꯑꯦꯅꯤ ꯑꯣꯀꯦꯖꯟ ꯑꯃꯗ ꯂꯩ ꯁꯤꯖꯤꯟꯅꯅꯤꯡ ꯇꯥꯔꯗꯤ ꯑꯝꯕꯤꯀꯥ ꯂꯥꯏꯁ꯭ꯔꯝ ꯍꯨꯏꯗ꯭ꯔꯣꯝꯗꯒꯤ ꯁꯤꯗꯒꯤꯗ ꯀꯟꯇꯦꯛ ꯇꯧꯕꯤꯌꯨ, ꯃꯉꯣꯟꯗ ꯄ꯭ꯔꯥꯏꯌꯣꯔꯤꯇꯤ ꯄꯤꯕꯤꯌꯨ꯫ ꯃꯥꯒꯤ ꯐꯥꯝꯗꯒꯤ ꯌꯣꯜꯂꯛꯄ ꯂꯩꯗꯨꯒꯤ ꯁꯦꯟꯐꯝ ꯈꯔ ꯐꯪꯉꯛꯄꯗꯨꯅ ꯑꯩꯈꯣꯏ ꯈꯨꯜ ꯉꯥꯛꯄꯁꯤꯡ, ꯁꯨꯒꯅꯨꯗ ꯄꯨꯒꯗꯕ ꯈꯨꯜ ꯉꯥꯛꯄꯁꯤꯡꯒꯤ ꯄꯣꯠ ꯆꯩ ꯁꯤꯜ ꯂꯥꯡꯕꯗ ꯃꯇꯦꯡ ꯑꯣꯏꯕꯤꯌꯨ ꯍꯥꯏꯅ ꯁꯦꯟꯒꯤ ꯃꯇꯦꯡ ꯈꯔꯁꯨ ꯄꯥꯡꯕꯤꯔꯛꯏ꯫ ꯌꯥꯝ ꯅꯨꯡꯉꯥꯏꯖꯔꯦ, ꯏꯅꯦ꯫ ꯑꯩꯈꯣꯏ ꯃꯌꯥꯝꯅ ꯂꯩꯅꯤꯡꯕ ꯂꯩꯔꯗꯤ ꯑꯩꯈꯣꯏꯒꯤ ꯑꯝꯕꯤꯀꯥ ꯂꯥꯏꯁ꯭ꯔꯝ꯫ ꯑꯩꯈꯣꯏ ꯑꯝꯕꯤꯀꯥ ꯂꯥꯏꯁ꯭ꯔꯝꯗꯒꯤ ꯐꯥꯝꯗꯒꯤ ꯍꯥꯏꯇꯥꯔꯦ, ꯑꯩꯈꯣꯏꯒꯤ ꯂꯩ ꯐꯥꯝꯗꯒꯤ ꯂꯩꯁꯦ ꯂꯩꯕꯤꯌꯨ, ꯃꯌꯥꯝꯅ ꯀꯩꯅꯣ ꯇꯧꯕꯤꯌꯨ, ꯃꯇꯦꯡ ꯄꯥꯡꯕꯤꯌꯨ, ꯁꯞꯄꯣꯔꯠ ꯇꯧꯕꯤꯌꯨ ꯍꯥꯏꯖꯒꯦ꯫ ꯑꯩꯈꯣꯏ ꯉꯁꯤ ꯁꯥꯝꯒꯤ ꯂꯥꯛꯆꯔꯤꯕ ꯇꯤꯝꯁꯤꯅꯁꯨꯅꯦ, ꯅꯦꯅꯦꯕꯨ ꯌꯥꯝ ꯊꯥꯒꯠꯆꯔꯤ, ꯑꯩꯈꯣꯏ ꯊꯥꯡꯃꯩꯕꯟ ꯂꯩꯔꯦ ꯍꯦꯟꯖꯟ ꯂꯩꯀꯥꯏꯒꯤ ꯑꯗꯨꯒ ꯑꯩꯈꯣꯏ ꯏꯃꯥ ꯑꯃ ꯍꯧꯖꯤꯛ ꯌꯨꯝꯗꯒꯤ ꯑꯩꯈꯣꯏꯒꯤ ꯌꯦꯟꯗꯦꯝ ꯈꯔꯒ ꯆꯪꯈ꯭ꯔꯦ, ꯗꯔꯖꯟ 10 ꯉꯥꯏꯕ꯫ ꯃꯌꯥꯝꯅ ꯒ꯭ꯔꯣꯁꯔꯤꯒꯤ ꯑꯥꯏꯇꯦꯝ ꯃꯇꯦꯡ ꯄꯥꯡꯅꯤꯡꯕ ꯂꯩꯔꯗꯤ ꯁꯤꯗ ꯑꯩꯈꯣꯏꯒꯤ ꯁꯥꯝꯗ ꯅꯠꯇ꯭ꯔꯒ ꯑꯦꯅꯤ ꯑꯩꯈꯣꯏ ꯑꯦꯗꯃꯤꯟ ꯑꯃꯗ ꯄꯥꯎ ꯐꯥꯎꯕꯤꯔꯛꯑꯣ꯫ ꯑꯩꯈꯣꯏ ꯌꯨꯝꯗ ꯁꯨꯡꯁꯣꯏ ꯁꯣꯏꯗꯅ ꯂꯧꯕ ꯂꯥꯛꯆꯒꯅꯤ꯫ ꯉꯁꯤꯒꯤꯗꯤ ꯁꯤꯒꯤ ꯖꯒꯥꯁꯤꯗ ꯑꯣꯏꯅ ꯂꯥꯛꯆꯕꯅꯦ ꯑꯈꯟꯅꯅ꯫ ꯃꯌꯥꯝ ꯈꯨꯜ ꯉꯥꯛꯄꯁꯤꯡꯒꯤ ꯑꯉꯝꯕ ꯒ꯭ꯔꯣꯁꯔꯤ ꯑꯥꯏꯇꯦꯝ, ꯃꯦꯗꯤꯀꯦꯜ ꯑꯥꯏꯇꯦꯝ ꯑꯣꯏꯔꯣ, ꯑꯦꯅꯤ ꯚꯤꯖꯤꯇꯦꯕꯜ ꯃꯇꯦꯡ ꯈꯔ ꯄꯥꯡꯕꯤꯌꯨ꯫ ꯑꯩꯈꯣꯏ ꯅꯍꯥꯟꯉꯩ ꯁꯨꯝ ꯐꯦꯁꯕꯨꯛ ꯄꯥꯏꯔꯒ ꯑꯩꯈꯣꯏꯒꯤ ꯏ ꯄꯥꯎ ꯊꯥꯒꯠꯂꯒꯁꯨ ꯑꯩꯈꯣꯏ ꯍꯧꯖꯤꯛꯇꯤ ꯑꯋꯥꯕ ꯃꯌꯥꯝ ꯈꯨꯜ ꯉꯥꯛꯄꯁꯤꯡꯅ ꯑꯋꯥꯠꯄꯒꯤ ꯑꯋꯥꯠꯄ ꯉꯥꯛꯇ ꯂꯩꯕꯁꯤꯗ ꯑꯩꯈꯣꯏ ꯐꯦꯁꯕꯨꯛ ꯄꯥꯏꯔꯒ ꯂꯩꯊꯣꯛꯄꯒꯤ ꯊꯧꯅꯥ ꯂꯩꯖꯗ꯭ꯔꯦ꯫ ꯑꯗꯨꯅ ꯑꯩꯈꯣꯏ ꯁꯥꯝ, ꯁꯣꯁꯤꯌꯦꯜ ꯃꯦꯗꯤꯌꯥ ꯑꯦꯗꯃꯤꯟ ꯑꯦꯁꯣꯁꯤꯌꯦꯁꯟ ꯃꯅꯤꯄꯨꯔꯒꯤ ꯑꯩꯈꯣꯏ ꯃꯦꯝꯕꯔꯁꯤꯡꯅ ꯖꯒꯥ ꯖꯒꯥꯗ ꯑꯩꯈꯣꯏꯒꯤ ꯃꯇꯦꯡ ꯄꯥꯡꯕꯤꯅꯤꯡꯕ ꯏꯆꯤꯜ ꯏꯅꯥꯎꯁꯤꯡꯒ ꯄꯥꯎ ꯐꯥꯎꯅꯔꯒ ꯑꯩꯈꯣꯏ ꯈꯨꯜ ꯉꯥꯛꯄꯁꯤꯡꯒꯤ ꯃꯐꯝꯗ ꯌꯧꯅꯕ ꯑꯩꯈꯣꯏ ꯃꯇꯦꯡ ꯂꯧꯕ ꯂꯥꯛꯆꯕꯅꯤ, ꯗꯣꯅꯦꯁꯟ ꯂꯥꯛꯆꯕꯅꯤ꯫ ꯑꯗꯣꯝ ꯑꯗꯣꯝꯅ ꯑꯗꯣꯝꯒꯤ ꯂꯩꯀꯥꯏꯗ ꯂꯥꯛꯍꯟꯅꯤꯡꯕ ꯂꯩꯔꯒꯗꯤ ꯑꯩꯈꯣꯏꯒꯤ ꯁꯥꯝꯗ ꯅꯠꯇ꯭ꯔꯒ ꯑꯩꯈꯣꯏꯒꯤ ꯑꯦꯅꯤ ꯁꯣꯁꯤꯌꯦꯜ ꯃꯦꯗꯤꯌꯥ ꯑꯦꯗꯃꯤꯟ ꯑꯝꯗ ꯄꯥꯎ ꯐꯥꯎꯕꯤꯔꯛꯑꯣ, ꯑꯩꯈꯣꯏ ꯁꯣꯏꯗꯅ ꯂꯥꯛꯆꯒꯅꯤ꯫ ꯃꯌꯥꯝ ꯃꯊꯪꯒꯤ ꯂꯩꯀꯥꯏꯗ ꯑꯩꯈꯣꯏ ꯀꯩꯅꯣꯒꯤ ꯂꯥꯏꯚ ꯑꯃꯨꯛ ꯊꯥꯖꯔꯛꯀꯦ꯫ ꯍꯧꯖꯤꯛꯀꯤꯗꯤ ꯄꯦꯟꯖꯔꯒꯦ꯫